ꯀꯣꯛꯇ ꯅꯣꯡꯃꯩ ꯅꯝꯃꯒ ꯁꯥ ꯅꯝꯗꯅ ꯂꯧꯈꯤꯕꯒꯤ ꯅꯨꯡꯉꯥꯏꯇꯕ ꯍꯧꯖꯤꯛꯃꯛꯁꯨ ꯂꯩꯔꯤꯀꯣ ꯑꯗ ꯌꯥꯝ ꯍꯦꯟꯖꯜꯂꯛꯀꯅꯨ ꯈꯨꯠꯂꯥꯏ ꯌꯥꯎꯔꯤ ꯍꯣꯏ ꯍꯣꯏ ꯋꯥ ꯃꯈꯥ ꯇꯥꯔꯛꯀꯅꯨ ꯅꯈꯨꯠ ꯇꯥꯡꯂꯣ ꯅꯈꯨꯠ ꯇꯥꯡꯂꯣ ꯑꯉꯥꯡꯒꯤ ꯄꯩꯁꯥ ꯈꯔ ꯌꯦꯜꯂꯣ ꯁꯦ ꯁꯤꯗꯩ ꯃꯈꯥ ꯇꯥꯔꯛꯀꯅꯨ ꯌꯥꯔꯣꯏꯌꯦ ꯀꯩꯅꯣ ꯍꯣꯏ ꯋꯥ ꯁꯤꯟꯅꯒꯅꯨ ꯋꯥ ꯁꯤꯟꯅꯒꯅꯨ ꯋꯥ ꯁꯤꯟꯅꯒꯅꯨ ꯋꯥ ꯁꯤꯟꯅꯒꯅꯨ ꯂꯣꯏꯁꯤꯟꯒꯦ ꯑꯐꯪꯕ ꯒꯥꯔꯤ ꯇꯣꯡꯒꯦ ꯑꯩꯈꯣꯏ ꯇꯥꯇꯣꯟꯕꯤꯗ ꯇꯣꯡꯉꯦ ꯁꯦ 어, 야, 살아, 어떡해. 승려래? 승려래? 아니, 다 돌았다! 아. 나도 나와서 안 돼, 이제. 예. 필요하다? 아, 고치다. 다요. ôi, hello, mani hello.